ꯏꯁꯀꯦꯜꯄꯦꯜ ꯀꯩꯀꯥ ꯂꯩ꯫ Mita Production. Good morning everyone. ꯃꯌꯥꯝ, ꯉꯁꯤꯗꯤ 15 ꯑꯣꯒꯁ ꯅꯨꯃꯤꯠꯅꯤ꯫ ꯃꯌꯥꯝ ꯄꯨꯝꯅꯃꯛ ꯍꯦꯄꯤ ꯏꯟꯗꯤꯄꯦꯟꯗꯦꯟꯁ ꯗꯦ꯫ ꯑꯗꯣ ꯍꯧꯖꯤꯛꯀ ꯁꯤꯒ ꯆꯠꯂꯤꯕ ꯒꯥꯔꯤꯁꯤꯅ ꯀꯩꯅꯣꯅꯦꯕ, ꯁ꯭ꯀꯨꯜꯒꯤ ꯑꯉꯥꯡꯁꯤꯡꯒꯤ ꯒꯥꯔꯤꯅꯦꯕꯀꯣ꯫ ꯑꯁꯤꯒ ꯃꯣꯏ ꯀꯣꯏꯕ ꯄꯨꯕꯤꯔꯤ ꯁꯤꯒ꯫ ꯑꯗꯣ ꯁꯤꯒꯅ ꯑꯩꯒ ꯑꯉꯥꯡ ꯅꯨꯄꯥ ꯃꯆꯥꯁꯤꯒ ꯅꯨꯄꯤ ꯃꯆꯥꯁꯤꯒꯅ ꯖꯅ ꯒꯅ ꯁꯛꯑꯒ ꯑꯩꯈꯣꯏ ꯚꯤꯗꯤꯑꯣ ꯈꯔ ꯅꯝꯃꯦ ꯁꯤꯒꯅ꯫ ꯃꯌꯥꯝꯁꯤꯒꯅ ꯏꯆꯥꯅꯨꯄꯤꯒꯤ ꯃꯦꯗꯤꯀꯦꯜ ꯀꯣꯂꯦꯖꯇ ꯃꯣꯏ ꯐꯤꯔꯥꯟ ꯆꯤꯡꯈꯠꯄꯗꯣ, ꯑꯗꯨꯒꯤ ꯃꯃꯥꯡꯗ ꯃꯣꯏꯅ ꯉꯝꯖ ꯉꯝꯖꯕ ꯅꯨꯄꯤ ꯃꯆꯥ ꯃꯌꯥꯝꯗꯣ, ꯅꯨꯄꯥ ꯃꯆꯥꯁꯤꯡ ꯈꯪꯗꯦ, ꯃꯥꯏ ꯃꯥꯏꯒꯤ ꯗꯥꯟꯁ ꯇꯧꯖꯕꯀꯣ, ꯃꯥꯏ ꯃꯥꯏꯒꯤ ꯄꯥꯔꯐꯣꯔꯃꯦꯟꯁ ꯇꯧꯖꯕꯗꯣ, ꯑꯗꯣ ꯏꯆꯥꯅꯨꯄꯤꯒꯤ ꯀꯩꯅꯣ ꯑꯣꯏꯅꯕ, ꯃꯦꯃꯣꯔꯤ ꯑꯣꯏꯍꯧꯅꯕ ꯍꯥꯏꯅ ꯑꯩꯅ ꯁꯤ ꯃꯇꯦꯛꯈꯛ ꯁꯤꯟꯁꯦ ꯍꯥꯞꯆꯤꯟꯖꯕꯅꯦꯕ꯫ ꯑꯗꯣ ꯏꯁꯩꯒꯗꯤ ꯍꯥꯞꯇ꯭ꯔꯦ, ꯏꯁꯩꯁꯦ ꯍꯥꯞꯄꯒ ꯀꯣꯄꯤꯔꯥꯏꯠ ꯆꯪꯉꯛꯀꯗ꯭ꯔꯥ ꯍꯥꯏꯅ ꯏꯁꯩꯁꯦ ꯍꯥꯞꯆꯤꯟꯗ꯭ꯔꯦꯕꯀꯣ, ꯗꯥꯟꯁ ꯃꯆꯦꯠꯈꯛꯁꯦ ꯍꯥꯞꯆꯤꯟꯕꯤꯔꯦꯕꯅꯦꯀꯣ꯫ ꯑꯗꯣ ꯃꯊꯪ ꯇꯥꯕ ꯑꯃꯨꯛ ꯌꯦꯡꯁꯤ꯫ ꯃꯌꯥꯝ, ꯍꯧꯖꯤꯛꯁꯦ ꯄꯨꯡ 1:30 ꯇꯥꯗꯣꯏ ꯇꯧꯔꯦꯕꯀꯣ꯫ ꯑꯗꯣ ꯑꯩ ꯍꯧꯖꯤꯛ ꯉꯥ ꯊꯣꯡꯕꯁꯦ ꯂꯣꯏꯔꯦ꯫ ꯉꯁꯤꯁꯦ ꯕꯕꯥ ꯂꯥꯛꯏꯌꯦꯕꯀꯣ, ꯑꯩꯒꯤ ꯅꯨꯄꯥ ꯈ꯭ꯋꯥꯏ ꯑꯇꯣꯝꯕꯗꯣ꯫ ꯑꯗꯣ ꯉꯁꯤꯁꯦ ꯃꯥꯏ ꯑꯣꯐꯤꯁ ꯕꯟ ꯑꯣꯏꯕꯅꯤꯅ ꯂꯥꯛꯄꯀꯣ꯫ ꯑꯗꯣ ꯑꯩ ꯉꯥ ꯊꯣꯡꯕꯁꯦ ꯂꯣꯏꯔꯦ꯫ ꯑꯗꯩ ꯁꯤꯗꯅ ꯍꯋꯥꯏꯁꯦ ꯁꯣꯛ ꯇꯧꯁꯜꯂꯛꯑꯕ꯫ ꯁꯤ ꯍꯋꯥꯏꯁꯦ ꯀꯩꯅꯣꯅꯦꯕ, ꯑꯩꯈꯣꯏ ꯌꯨꯝꯗꯒꯤ ꯄꯤꯔꯛꯄ, ꯖꯥꯔꯤꯕꯣꯟꯗꯒꯤ ꯄꯤꯔꯛꯄ ꯍꯋꯥꯏꯅꯦꯕꯅꯦ꯫ ꯑꯁꯤ ꯁꯣꯛ ꯇꯧꯁꯜꯂꯦ꯫ ꯑꯗꯩ ꯁꯤꯗꯅ ꯑꯩꯈꯣꯏꯒꯤ ꯌꯦꯟꯁꯦ ꯄꯨꯔꯞ ꯄꯨꯔꯞ ꯑꯩ ꯌꯥꯝ ꯊꯦꯡꯈ꯭ꯔꯦ ꯍꯥꯏꯅ ꯌꯥꯡ ꯌꯥꯡ ꯇꯧꯔꯤꯅꯦꯕꯀꯣ꯫ ꯑꯗꯣ ꯁꯤꯗꯅ ꯌꯦꯟꯁꯦ ꯑꯩꯈꯣꯏꯒꯤ ꯂꯦꯕꯨꯁꯦ ꯈꯔ ꯁꯨꯝꯖꯤꯜꯂꯒ ꯇꯣꯠꯂꯒꯅꯦ, ꯑꯗꯨꯝ ꯆꯝꯅ ꯄꯨꯔꯥ ꯁꯣꯛ ꯇꯧꯁꯜꯂꯒ ꯊꯣꯡꯗ꯭ꯔꯣꯕꯅꯦꯕ꯫ ꯁꯤ ꯕꯖꯥꯔ ꯑꯗꯨꯝ ꯇꯧꯗ꯭ꯔꯣꯕꯅꯦꯕ ꯁꯤ꯫ ꯃꯦꯠꯂ ꯆꯥꯔꯅꯤ꯫ ꯃꯥꯏ ꯂꯦꯕꯨ ꯃꯅꯝ ꯌꯥꯝ ꯅꯨꯡꯁꯤ꯫ ꯁꯤꯗ ꯆꯤꯛ ꯆꯤꯛ ꯆꯥꯔꯦ꯫ ꯃꯌꯥꯝ, ꯑꯩ ꯍꯧꯖꯤꯛ ꯆꯥꯛ ꯏꯟꯖꯥꯡ ꯊꯣꯡꯕ ꯂꯣꯏꯔꯦ, ꯑꯗꯨꯒ ꯚꯤꯗꯤꯑꯣꯁꯦ ꯅꯝꯒꯦꯅ ꯇꯧꯔꯒ ꯚꯤꯗꯤꯑꯣꯁꯦ ꯅꯝꯖꯕ ꯉꯝꯍꯧꯗ꯭ꯔꯦ ꯊꯦꯡꯕꯗꯨꯒꯀꯣ꯫ ꯑꯗꯣ ꯆꯥꯛ ꯏꯟꯖꯥꯡ ꯊꯣꯡꯕ ꯂꯣꯏꯔꯦ ꯍꯥꯏꯕꯅꯦꯀꯣ꯫ ꯑꯗꯣ ꯍꯋꯥꯏ ꯑꯃ ꯊꯣꯡꯉꯦ, ꯑꯗꯨꯗꯒꯤ ꯌꯦꯟ ꯑꯃ ꯉꯧꯔꯦ, ꯑꯗꯒꯤ ꯄꯥꯎ ꯑꯃ ꯊꯣꯡꯉꯦꯕ꯫ ꯑꯗꯣ ꯑꯃꯦꯠꯄꯤ ꯑꯃ ꯇꯧꯔꯦ꯫ ꯑꯗꯣ ꯃꯌꯥꯝ, ꯁꯤꯇꯅꯤ ꯉꯁꯤꯒꯤ 15 ꯑꯣꯒꯁꯀꯤ ꯆꯥꯛ ꯏꯟꯖꯥꯡꯁꯦꯀꯣ꯫ ꯑꯗꯣ ꯑꯩꯈꯣꯏ ꯍꯧꯖꯤꯛ ꯆꯥꯕ ꯍꯧꯔꯒꯦ ꯃꯌꯥꯝ꯫ ꯃꯌꯥꯝ, ꯍꯧꯖꯤꯛꯅ ꯅꯨꯡꯊꯤꯟ ꯃꯇꯝꯅꯦꯕ, ꯄꯨꯡ 5:30 ꯔꯣꯝ ꯇꯥꯔꯦ꯫ ꯑꯗ ꯃꯄꯥꯒ ꯑꯩꯒ, ꯃꯄꯥꯅ ꯖꯥꯔꯤꯕꯣꯟꯗꯒꯤ ꯑꯩꯈꯣꯏꯒꯤ ꯖꯦꯅꯝ ꯆꯥꯔꯥ, ꯑꯗꯩ ꯇꯣꯅꯤꯡꯈꯣꯛ, ꯑꯗꯩꯗꯤ ꯑꯋꯥ ꯐꯗꯤꯒꯣꯝ, ꯐꯛꯄꯥꯏ ꯄꯨꯔꯛꯑꯦꯕꯀꯣ꯫ ꯃꯗꯨ ꯊꯥꯅꯕ ꯍꯥꯏꯅ ꯁꯤꯒꯤ ꯇꯞ ꯑꯍꯨꯝꯁꯦ ꯂꯧꯒꯦꯅ ꯂꯥꯛꯏꯕꯅꯦꯕꯀꯣ꯫ ꯑꯗꯩ ꯁꯤꯗꯒꯤ ꯑꯃꯨꯛ ꯗꯨꯀꯥꯟꯗꯒꯤ ꯆꯪꯅ ꯆꯦꯡ ꯈꯔꯒ ꯄꯨꯈꯤꯗꯣꯏꯅꯦꯕ꯫ ꯉꯁꯤ 15 ꯑꯣꯒꯁ ꯅꯨꯃꯤꯠꯁꯤꯒ ꯈꯔ ꯕꯖꯥꯔ ꯇꯧꯒꯗꯕ ꯈꯔ ꯇꯧꯍꯧꯔꯒꯦ ꯍꯥꯏꯕꯅꯤꯀꯣ꯫ ꯃꯌꯥꯝ, ꯍꯧꯖꯤꯛꯅ ꯑꯩꯈꯣꯏ ꯅꯨꯡꯗꯥꯡꯒꯤ ꯆꯥꯛ ꯇꯣꯛꯑꯦ꯫ ꯆꯥꯛ ꯇꯣꯛꯄ ꯂꯣꯏꯔꯒ ꯑꯁꯤꯁꯦ ꯉꯧꯒꯦ ꯍꯥꯏꯅ ꯇꯧꯔꯤꯕ꯫ ꯑꯁꯤꯁꯦ ꯀꯔꯤꯅꯣ ꯍꯥꯏꯅ ꯍꯥꯏꯕꯗꯨꯒ ꯉꯥꯒꯤ ꯊꯥꯎꯅꯦꯕꯅꯦꯀꯣ꯫ ꯁꯤꯒꯤ ꯉꯥꯁꯦ ꯀꯔꯝꯕ ꯉꯥꯒꯤ ꯊꯥꯎꯅꯣꯅ ꯍꯥꯏꯕꯗꯨꯒ ꯃꯌꯥꯝꯗ ꯌꯦꯡꯍꯟꯖꯒꯦꯕ꯫ ꯚꯦꯠꯀꯤ ꯉꯥꯁꯤꯒꯤ ꯊꯥꯎꯅꯦꯕ ꯑꯁꯤꯒꯤ ꯄꯣꯠ꯫ ꯃꯌꯥꯝ, ꯍꯧꯖꯤꯛꯀꯤ ꯉꯥꯒꯤ ꯊꯥꯎꯗꯣ ꯁꯤꯒꯤ ꯚꯩꯌꯥꯁꯤꯅ ꯄꯤꯔꯛꯄꯅꯦ ꯍꯥꯏꯕꯅꯤꯀꯣ꯫ ꯃꯥꯅ ꯁꯤꯒꯤ ꯊꯥꯎꯁꯤꯅ ꯌꯥꯝꯅ ꯍꯤꯗꯥꯛ ꯀꯥꯟꯅꯩꯌꯦꯅꯅꯦ, ꯑꯁꯤ ꯑꯩꯈꯣꯏꯒꯤ ꯁ꯭ꯇꯣꯔ ꯇꯧꯅ ꯊꯝꯃꯨ, ꯆꯍꯤ 10ꯐꯥꯎ ꯊꯝꯃꯁꯨ ꯀꯩꯁꯨꯝ ꯇꯧꯔꯣꯏ꯫ ꯑꯗꯣ ꯃꯥꯅ ꯀꯃꯥꯏꯅ ꯊꯝꯒꯅꯤ ꯍꯥꯏꯕꯗꯨꯒꯤ ꯄ꯭ꯔꯣꯁꯦꯁꯁꯨ ꯇꯥꯛꯂꯛꯑꯦꯕꯀꯣ꯫ ꯃꯌꯥꯝ ꯌꯦꯡꯁꯤ꯫ ꯑꯗꯣ ꯃꯥꯒꯤ ꯑꯩꯈꯣꯏꯒꯤ ꯃꯩꯅ ꯄꯣꯛꯈꯤꯕ ꯖꯒꯥꯗꯅꯦ, ꯑꯗꯨꯝ ꯃꯩꯅ ꯆꯥꯛꯑ ꯃꯇꯨꯡꯗ ꯏꯁꯤꯡ ꯑꯁꯥ ꯍꯩꯖꯤꯟꯕ, ꯃꯗꯒꯤ ꯊꯥꯎ ꯆꯣꯡꯕ, ꯑꯗꯨꯒꯨꯝꯕ ꯑꯁꯥꯕ ꯃꯇꯝꯗꯁꯨꯅꯦ, ꯁꯤꯒꯤ ꯊꯥꯎꯁꯦ ꯇꯩꯁꯜꯂꯒꯗꯤ ꯏꯪꯈꯤꯅꯤ ꯌꯥꯡꯅꯦꯅ ꯍꯥꯏꯌꯦꯕꯀꯣ꯫ ꯑꯗꯨ ꯅꯠꯇꯕ ꯍꯛꯆꯥꯡꯗ ꯑꯦꯂꯔꯖꯤ ꯇꯧꯕ ꯑꯗꯨꯒꯨꯝꯕꯁꯨ ꯐꯩꯌꯦꯅ ꯍꯥꯏ꯫ ꯑꯗꯨ ꯃꯊꯛꯇ ꯑꯩꯈꯣꯏ ꯍꯛꯆꯥꯡꯗ ꯁꯤ ꯊꯥꯎꯁꯤꯅ ꯆꯥꯔꯒꯁꯨ ꯌꯥꯝꯅ ꯐꯩꯌꯦꯅ ꯍꯥꯏꯌꯦꯕꯀꯣ꯫ ꯑꯗꯣ ꯑꯩꯈꯣꯏ ꯆꯥꯕꯨꯗꯤ ꯆꯥꯔꯣꯏ, ꯆꯥꯗ꯭ꯔꯒꯁꯨ ꯑꯩꯈꯣꯏꯅ ꯃꯩꯅ ꯄꯣꯛꯄꯅ ꯐꯩ ꯈꯣꯠꯂꯦꯅ ꯍꯥꯏꯕꯗꯨꯒꯅꯦ, ꯑꯗꯣ ꯊꯥꯎꯗꯣ ꯐꯖꯁꯨ ꯐꯖꯕꯗꯨꯒ ꯄꯨꯅ ꯂꯥꯛꯏꯅꯦꯕꯀꯣ, ꯑꯗꯨꯝ ꯁ꯭ꯇꯣꯔ ꯇꯧꯅ ꯊꯝꯒꯦ ꯍꯥꯏꯅ꯫ ꯑꯗꯣ ꯀꯃꯥꯏ ꯀꯃꯥꯏꯅ ꯊꯝꯒꯅꯤ ꯍꯥꯏꯕꯗꯨꯁꯨ ꯃꯥꯅ ꯇꯥꯛꯂꯛꯏꯕꯅꯦꯀꯣ꯫ ꯆꯍꯤ 10 ꯊꯝꯃꯁꯨ ꯀꯩꯁꯨꯝ ꯇꯧꯔꯣꯏꯅ ꯍꯥꯏꯌꯦꯕ꯫ ꯑꯗꯣ ꯃꯌꯥꯝ ꯌꯦꯡꯒꯦ ꯍꯥꯏꯅ ꯄꯨꯔꯛꯏ꯫ ꯑꯗꯣ ꯑꯩ ꯍꯧꯖꯤꯛ ꯉꯧꯔꯤꯃꯦꯕꯀꯣ꯫ ꯑꯗꯣ ꯃꯌꯥꯝ ꯌꯦꯡꯁꯤ ꯃꯊꯪ ꯃꯊꯪ꯫ ꯃꯌꯥꯝ, ꯁꯤꯒꯤ ꯉꯥꯒꯤ ꯊꯥꯎꯁꯤꯅꯅꯦ, ꯍꯧꯖꯤꯛꯀꯤ ꯉꯥ ꯌꯣꯟꯕ ꯚꯩꯌꯥꯗꯨꯅ ꯍꯥꯏꯔꯛꯏꯕ ꯃꯣꯏꯗꯤꯀꯣ, ꯑꯁꯤ ꯌꯥꯝ ꯌꯥꯝꯅ ꯊꯝꯃꯤ꯫ ꯑꯗꯨꯒ ꯃꯣꯏꯗꯤ ꯇꯟ ꯍꯧꯕ ꯃꯇꯝꯗꯅꯦ, ꯑꯩꯈꯣꯏ ꯘꯤ ꯇꯩꯔꯒ ꯆꯥꯗ꯭ꯔꯅꯦ, ꯑꯗꯨꯃꯥꯏꯅ ꯇꯧꯅ ꯁꯤꯒꯤ ꯊꯥꯎꯁꯤꯅ ꯇꯩꯔꯒ ꯆꯥꯔꯤꯃꯦ ꯍꯥꯏꯀꯣ꯫ ꯑꯗꯨꯅ ꯃꯣꯏꯗꯤ ꯑꯁꯤ ꯌꯥꯝ ꯌꯥꯝ ꯇꯧ ꯊꯝꯃꯦꯅ ꯍꯥꯏꯌꯦꯕꯀꯣ꯫ ꯑꯗꯣ ꯃꯥꯅ ꯍꯥꯏꯀꯣ, ꯑꯁꯤꯒ ꯆꯅꯝ ꯃꯔꯨ ꯑꯍꯨꯝ ꯃꯔꯤꯒ ꯍꯥꯞꯄꯣꯅ ꯍꯥꯏꯔꯛꯑꯦꯕꯀꯣ꯫ ꯑꯩ ꯆꯅꯝ ꯃꯔꯨ ꯃꯔꯤꯒ ꯍꯥꯞꯄꯦꯕ ꯁꯤꯒ꯫ ꯑꯗꯣ ꯉꯧꯕꯁꯤꯒ ꯆꯅꯝꯁꯦ ꯌꯥꯎꯅ ꯉꯧꯁꯟꯈꯤꯗꯧꯔꯕꯅꯦꯕꯀꯣ꯫ ꯑꯗꯨꯒ ꯑꯁꯤꯒ ꯊꯨꯝ ꯊꯥꯛꯄ ꯌꯥꯗꯦ, ꯀꯩꯁꯨꯝ ꯊꯥꯛꯄ ꯌꯥꯗꯦꯕ꯫ ꯁꯤꯗꯨ ꯑꯩꯈꯣꯏꯒꯤ ꯈꯥꯡ ꯑꯁꯥꯕꯁꯤꯗ ꯉꯧꯔꯒ ꯆꯅꯝ ꯍꯥꯞꯄꯀꯣ꯫ ꯆꯅꯝ ꯍꯥꯞꯄ ꯂꯣꯏꯔꯒ ꯑꯗꯨꯝ ꯉꯧꯗꯣꯏꯅꯦꯕꯀꯣ, ꯃꯥ ꯃꯨꯟ ꯐꯥꯎꯕ꯫ ꯍꯤꯡꯍꯟꯗꯃꯁꯦ꯫ ꯍꯤꯡꯍꯟꯗꯃꯁꯦ꯫ ꯑꯩꯈꯣꯏ ꯁꯨꯃꯥꯏꯅ ꯇꯧꯔ ꯊꯝꯃꯝꯃꯁꯦ, ꯅꯣꯡꯉꯥꯜꯂꯒ ꯏꯪꯍꯜꯂꯒ ꯁꯦꯡꯗꯣꯛꯅꯕ꯫ ꯃꯌꯥꯝ, ꯑꯩꯅ ꯉꯔꯥꯡ ꯅꯨꯡꯗꯥꯡꯅꯦ ꯐꯖꯅ ꯉꯧꯊꯣꯛꯑꯒ ꯊꯝꯃꯝꯃꯕꯅꯦꯕꯀꯣ ꯑꯍꯤꯡꯗ꯫ ꯑꯗꯣ ꯅꯣꯡꯉꯥꯜꯂꯒ ꯇꯧꯔꯒꯦ ꯍꯥꯏꯅ꯫ ꯑꯗꯣ ꯍꯧꯖꯤꯛ ꯆꯨꯝꯊꯣꯛꯑꯦꯕ, ꯅꯣꯡꯉꯥꯜꯂꯒ ꯆꯨꯝꯊꯣꯛꯑꯒꯗꯤ ꯑꯗꯣ ꯁꯤ ꯈꯛ ꯊꯣꯛꯏ ꯍꯥꯏꯕꯅꯦꯀꯣ꯫ ꯑꯗꯣ ꯃꯆꯨꯁꯨ ꯌꯥꯝ ꯐꯖꯩ, ꯑꯗꯣ ꯑꯩꯒꯤ ꯃꯅꯝꯁꯨ ꯌꯥꯝ ꯅꯨꯡꯁꯤꯌꯦꯕꯀꯣ꯫ ꯀꯧꯕꯅꯦ, ꯃꯅꯝꯁꯨ ꯅꯨꯡꯁꯤꯌꯦꯕꯀꯣ꯫ ꯑꯗꯣ ꯍꯧꯖꯤꯛ ꯃꯥꯅ ꯀꯩꯅꯣꯝꯈꯛ ꯄꯨꯝꯗꯅꯕ ꯊꯥꯗꯧ ꯍꯥꯏꯅ ꯍꯥꯏꯕꯗꯣ ꯃꯌꯥꯝꯗ ꯌꯦꯡꯍꯟꯖꯒꯦ꯫ ꯃꯌꯥꯝ, ꯁꯤꯒꯤ ꯀ꯭ꯋꯥꯁꯤꯅꯦꯕ ꯃꯥꯅ ꯊꯥꯗꯧ ꯍꯥꯏꯕꯗꯣꯀꯣ꯫ ꯑꯗꯣ ꯀ꯭ꯋꯥꯁꯦ ꯇꯪꯈꯥꯏ ꯊꯥꯗꯧ ꯍꯥꯏꯅ ꯍꯥꯏꯕꯀꯣ꯫ ꯑꯩꯉꯣꯟꯗ ꯇꯪꯈꯥꯏꯁꯦ ꯂꯩꯇꯕ, ꯑꯗꯨꯅꯅꯦ ꯇꯪꯈꯥꯏꯒꯤ ꯍꯤꯟꯁꯥꯞꯇ ꯑꯈꯥꯏꯕꯗꯣ ꯑꯗꯨꯝ ꯊꯥꯗꯔꯕꯅꯦꯕꯀꯣ ꯃꯌꯥꯝ꯫ ꯑꯗꯣ ꯁꯤꯅꯤꯁꯦ, ꯀ꯭ꯋꯥ ꯊꯥꯗꯅ ꯊꯝꯃꯦ, ꯃꯥ ꯄꯨꯝꯗꯅꯕ ꯊꯥꯗꯅ ꯊꯝꯃꯣ ꯍꯥꯏꯅ ꯍꯥꯏꯔꯛꯑꯦꯕ꯫ ꯑꯗꯣ ꯃꯌꯥꯝ, ꯁꯤꯅꯤ꯫